ꯑꯁꯂꯥꯃꯨ ꯑꯂꯥꯏꯀꯨꯝ꯫ ꯂꯥꯟꯒꯤ ꯄꯥꯎ ꯑꯃꯁꯨꯡ ꯃꯤꯗꯜ ꯏꯁ, ꯃꯥꯗ꯭ꯔꯩꯗꯤ ꯒꯥꯖꯥ, ꯐꯤꯂꯤꯁꯇꯤꯟ, ꯏꯖꯔꯥꯌꯦꯜ ꯑꯁꯤꯅꯆꯤꯡꯕ ꯄꯥꯎ ꯈꯔꯇꯪ ꯃꯌꯥꯝꯗ ꯊꯝꯖꯔꯝꯒꯦ꯫ ꯑꯗꯨ ꯁꯤꯔꯤꯌꯥꯒꯤ ꯄꯥꯎꯁꯤꯅꯕꯨ ꯅꯍꯤꯗꯤ ꯁꯣꯏꯗꯅꯃꯛꯀꯤ ꯑꯩ ꯂꯥꯏꯚ ꯂꯥꯛꯀꯅꯤ꯫ ꯍꯣꯔꯦꯟ ꯂꯥꯏꯚꯇ ꯄꯥꯎ ꯑꯇꯩꯗꯨ ꯁꯥꯟꯅꯔꯁꯤ꯫ ꯑꯗꯨ ꯁꯤꯔꯤꯌꯥꯗ ꯍꯧꯖꯤꯛ ꯌꯥꯝ ꯁꯥꯊꯤꯅ ꯁꯦꯝ ꯁꯥꯗꯅ ꯌꯥꯝ ꯁꯥꯊꯤꯅ ꯁꯦꯇꯜꯃꯦꯟꯁꯤ ꯃꯥꯗ꯭ꯔꯩꯗꯤ ꯒꯣꯔꯃꯦꯟ ꯑꯅꯧꯕ ꯄꯥꯜꯕꯒꯤ ꯁꯤꯅꯆꯤꯡꯕ ꯌꯥꯝ ꯁꯥꯊꯤꯅ ꯀꯩꯅꯣꯝ ꯇꯧꯔꯤ꯫ ꯑꯗꯨꯗꯩꯗꯤ ꯏꯖꯔꯥꯌꯦꯜꯒꯤ ꯇꯔꯞꯇꯒꯤ ꯄꯥꯎ ꯑꯃꯁꯨ ꯂꯥꯛꯏ꯫ ꯒꯣꯂꯥꯟ ꯍꯥꯏꯠ ꯊꯥꯗꯣꯛꯂꯦ꯫ ꯑꯗꯨꯗꯩꯗꯤ ꯒꯣꯂꯥꯟ ꯍꯥꯏꯠꯇꯒꯤꯁꯨ ꯆꯪꯁꯤꯟꯗꯅ ꯃꯈꯣꯏꯅ ꯀꯤꯂꯣꯃꯤꯇꯔ 10 ꯃꯔꯨꯝ ꯑꯃꯁꯨ ꯃꯈꯣꯏꯅ ꯂꯧꯁꯤꯟꯈ꯭ꯔꯦ꯫ ꯑꯗꯨꯁꯨ ꯃꯈꯣꯏ ꯊꯥꯔꯣꯏ ꯍꯥꯏꯔꯤ ꯏꯖꯔꯥꯌꯦꯜꯒꯤ ꯇꯔꯞꯇꯒꯤ ꯁꯤꯃ꯫ ꯑꯗꯨ ꯁꯤꯔꯤꯌꯥꯒꯤ ꯇꯔꯞꯇꯒꯤ ꯁꯤꯔꯤꯌꯥ ꯍꯧꯖꯤꯛ ꯂꯥꯟ ꯇꯧꯈꯤꯔꯣꯏ ꯍꯥꯏꯅ ꯃꯈꯣꯏꯒꯤ ꯑꯅꯧꯕ ꯂꯤꯗꯔ ꯍꯥꯏꯅꯁꯨ ꯍꯧꯖꯤꯛ ꯂꯥꯟꯒꯤ ꯐꯤꯕꯝꯗ ꯅꯠꯇꯦ, ꯁꯤꯔꯤꯌꯥꯁꯤ ꯑꯍꯥꯟꯕ ꯁꯦꯝ ꯁꯥꯒꯠꯄ ꯑꯗꯨꯒꯤ ꯐꯤꯕꯝꯗꯅꯦ ꯍꯥꯏꯅ ꯑꯗꯨꯒꯨꯝꯕ ꯄꯥꯎ ꯈꯔ ꯑꯃꯁꯨ ꯂꯥꯎꯊꯣꯔꯛꯏ꯫ ꯑꯗꯨ ꯁꯣꯝꯗ ꯍꯧꯖꯤꯛ ꯒꯥꯖꯥ ꯃꯅꯨꯡꯁꯤꯗ ꯌꯥꯝ ꯁꯥꯊꯤꯅ ꯂꯥꯟ ꯇꯧꯔꯤ꯫ ꯑꯗꯨꯒꯤ ꯃꯊꯛꯇ ꯏꯖꯔꯥꯌꯦꯜꯒꯤ ꯂꯥꯟꯃꯤ, ꯏꯖꯔꯥꯌꯦꯜꯒꯤ ꯔꯦꯡ ꯑꯆꯧꯕꯗ ꯂꯩꯕ ꯃꯤꯑꯣꯏ ꯀꯌꯥ ꯑꯃ ꯔꯤꯇꯥꯌꯔ ꯂꯧꯈꯤꯕ ꯌꯥꯎꯔꯦ ꯏꯖꯔꯥꯌꯦꯜꯒꯤ ꯂꯥꯟꯃꯤꯗꯒꯤ꯫ ꯃꯥꯗ꯭ꯔꯩꯗꯤ ꯃꯤꯑꯣꯏ ꯈꯔ ꯑꯃꯅꯕꯨ ꯂꯥꯟ ꯇꯧꯔꯣꯏ ꯍꯥꯏꯅ ꯈꯨꯠꯂꯥꯏ ꯊꯝꯈꯤꯕ ꯀꯣꯡꯒꯥꯏ ꯑꯃꯁꯨ ꯌꯥꯎꯔꯦ꯫ ꯑꯗꯨꯒ ꯂꯣꯏꯅꯅ ꯏꯖꯔꯥꯌꯦꯜꯒꯤ ꯍꯧꯖꯤꯛ ꯏꯖꯔꯥꯌꯦꯜ ꯃꯅꯨꯡꯁꯤꯗ ꯃꯈꯣꯏꯒꯤ IDFꯇ ꯖꯣꯏꯟ ꯇꯧ ꯍꯥꯏꯕ ꯌꯥꯗꯕ ꯀꯣꯡꯒꯥꯏ ꯑꯃ, ꯑꯗꯩꯗꯤ IDFꯇꯒꯤ ꯊꯣꯛꯄ ꯀꯣꯡꯒꯥꯏ ꯑꯃ, ꯃꯥꯗ꯭ꯔꯩꯗꯤ ꯃꯈꯣꯏꯒꯤ ꯍꯧꯖꯤꯛ ꯇꯦꯜ ꯑꯕꯤꯕꯇ ꯄ꯭ꯔꯣꯇꯦꯁ ꯇꯧꯕ ꯀꯣꯡꯒꯥꯏ ꯑꯃ ꯑꯁꯤꯅꯆꯤꯡꯕ ꯌꯥꯝ ꯁꯥꯊꯤꯅ ꯏꯖꯔꯥꯌꯦꯜ ꯃꯅꯨꯡꯗ ꯑꯁꯤꯒꯨꯝꯕ ꯃꯌꯥꯝ ꯑꯃ ꯄꯥꯎ ꯊꯣꯛꯂꯛꯏ꯫ ꯑꯗꯣ ꯑꯍꯥꯟꯕꯗ ꯁ꯭ꯅꯥꯏꯄꯔꯅ ꯏꯖꯔꯥꯌꯦꯜꯒꯤ ꯂꯥꯟꯃꯤꯒꯤ ꯃꯊꯛꯇ ꯇꯥꯋꯟ ꯑꯦꯔꯤꯌꯥ ꯍꯥꯏꯔꯤꯁꯤꯗ ꯅꯣꯔꯠ ꯒꯥꯖꯥꯗ ꯑꯜ ꯀꯥꯁꯤꯝ ꯕ꯭ꯔꯤꯒꯦꯗꯀꯤ ꯇꯔꯞꯇꯒꯤ ꯂꯥꯟ ꯇꯥꯈꯤ꯫ ꯑꯗꯨꯒ ꯂꯣꯏꯅꯅ ꯖꯕꯂꯤꯌꯥ ꯀꯦꯝꯁꯤꯗ ꯃꯈꯣꯏ ꯔꯦꯡ ꯑꯆꯧꯕ ꯃꯦꯖꯔ ꯔꯦꯡꯗ ꯂꯩꯕ ꯑꯃꯒ ꯃꯥꯗ꯭ꯔꯩꯗꯤ ꯃꯤꯑꯣꯏ ꯑꯍꯨꯝ ꯑꯃꯒ ꯃꯈꯣꯏꯒꯤ IDFꯀꯤ ꯂꯥꯟꯃꯤ ꯑꯁꯤꯗ ꯑꯩꯈꯣꯏꯒꯤ ꯆꯥꯀꯨꯅ ꯑꯗꯩꯗꯤ ꯈꯨꯠꯁꯨ ꯈꯨꯠꯂꯥꯏꯅ ꯀꯛꯇꯅ ꯊꯤꯟꯗꯅ ꯍꯥꯠꯈꯤꯕꯒꯤ ꯄꯥꯎ ꯑꯃꯁꯨ ꯂꯥꯛꯏ꯫ ꯑꯗꯩꯗꯤ ꯁꯣꯝꯗꯅ ꯑꯃꯨꯛꯀ ꯖꯧꯔꯤ ꯍꯥꯏꯔꯤꯕ ꯁꯨꯁꯥꯏꯠ ꯗ꯭ꯔꯣꯟꯗꯨꯁꯨ, ꯑꯗꯨꯁꯨ ꯃꯈꯣꯏꯒꯤ ꯃꯦꯒꯟ ꯃꯤꯂꯤꯇꯔꯤ ꯁꯥꯏꯠ ꯍꯥꯏꯔꯤꯕ ꯃꯐꯝꯁꯤꯗ ꯖꯧꯔꯤ ꯁꯨꯁꯥꯏꯠ ꯗ꯭ꯔꯣꯟ ꯍꯥꯏꯔꯤꯗꯨꯁꯨ ꯇꯥꯔꯒꯦꯠ ꯇꯧꯗꯨꯅ ꯑꯜ ꯀꯥꯁꯤꯝꯅ ꯑꯗꯨꯝꯁꯨ ꯂꯧꯊꯈꯤꯕꯒꯤ ꯄꯥꯎ ꯑꯃ ꯂꯥꯛꯏ꯫ ꯃꯥꯗ꯭ꯔꯩꯗꯤ ꯑꯗꯨꯒ ꯂꯣꯏꯅꯅ ꯃꯈꯣꯏꯒꯤ D9 bulldozer, ꯏꯖꯔꯥꯌꯦꯜꯒꯤ D9 bulldozer, military bulldozer, ꯑꯗꯩꯗꯤ ꯁꯤꯅꯆꯤꯡꯕ ꯃꯈꯣꯏꯒꯤ ꯗꯦꯇꯣꯅꯦꯠ, ꯑꯩꯈꯣꯏꯒꯤ ꯄꯣꯈꯥꯏꯍꯟꯈꯤꯗꯅ ꯑꯦꯛꯁꯄ꯭ꯂꯣꯁꯤꯞ ꯗꯤꯚꯥꯏꯁ ꯁꯤꯖꯤꯟꯅꯗꯅ ꯑꯦꯛꯁꯤꯁ ꯇꯨꯜ ꯀꯔꯤꯝ ꯍꯥꯏꯔꯤꯕ ꯑꯣꯀꯨꯄꯥꯏꯠ ꯋꯦꯁ ꯕꯦꯡꯁꯤꯗ ꯑꯁꯤꯃ ꯃꯈꯣꯏꯅ ꯅꯣꯁꯇꯣ ꯄꯨꯔꯥ ꯈꯔꯥꯞ ꯇꯧꯈꯤ꯫ ꯑꯗꯩꯗꯤ ꯑꯃꯨꯛꯀ ꯗꯤꯁꯇ꯭ꯔꯣꯏ ꯇꯧꯈꯤ ꯏꯖꯔꯥꯌꯦꯜꯒꯤ ꯂꯥꯟꯃꯤ ꯀꯃꯥꯟ ꯁꯦꯟꯇ꯭ꯔꯦꯜꯗ ꯀꯃꯥꯟ ꯀꯟꯇ꯭ꯔꯣꯜ ꯍꯦꯗꯀ꯭ꯋꯥꯔꯇꯔ ꯅꯦꯖꯔꯤꯟ ꯍꯥꯏꯔꯤꯕ ꯃꯐꯝꯁꯤꯗ, ꯁꯤꯗꯁꯨ ꯃꯈꯣꯏꯅ ꯃꯣꯔꯇꯔꯅꯆꯤꯡꯕ ꯑꯜ ꯀꯨꯗꯨꯁꯀꯤ ꯇꯔꯞꯇꯒꯤ ꯀꯥꯞꯁꯤꯜꯂꯛꯈꯤ꯫ ꯃꯥꯗ꯭ꯔꯩꯗꯤ ꯑꯃꯨꯛꯀ ꯏꯖꯔꯥꯌꯦꯜꯒꯤ ꯂꯥꯟꯃꯤꯒꯤ ꯃꯊꯛꯇ ꯗ꯭ꯔꯣꯟ, ꯃꯈꯣꯏꯒꯤ ꯏꯕꯣ ꯃꯦꯛꯁ ꯍꯥꯏꯔꯤꯗꯣ, ꯑꯗꯨꯒꯨꯝꯕ ꯄꯣꯠꯇꯨꯁꯨ ꯈꯥꯟ ꯌꯨꯅꯨꯁꯇ ꯑꯜ ꯀꯨꯗꯨꯁꯅ ꯑꯗꯨꯁꯨ ꯂꯧꯊꯈꯤꯕꯒꯤ ꯄꯥꯎ ꯑꯃ ꯂꯥꯛꯏ꯫ ꯃꯥꯗ꯭ꯔꯩꯗꯤ ꯁꯣꯝꯗ ꯂꯥꯛꯑꯒꯅꯕꯨ ꯌꯃꯟꯒꯤ ꯃꯤꯂꯤꯇꯔꯤꯅ ꯃꯈꯣꯏꯒꯤ ꯐꯤꯂꯤꯁꯇꯤꯟ 2 ꯍꯥꯏꯔꯤꯗꯨ ꯇꯦꯜ ꯑꯕꯤꯕꯇ, ꯑꯗꯨꯗꯩꯗꯤ ꯗ꯭ꯔꯣꯟ ꯑꯃꯁꯨꯡ ꯀꯩꯅꯣꯝꯅꯆꯤꯡꯕ ꯇꯦꯜ ꯑꯕꯤꯕꯁꯤꯗ ꯍꯥꯏꯄꯔꯁꯣꯅꯤꯛ ꯃꯈꯣꯏꯅ ꯀꯥꯞꯆꯤꯜꯂꯛꯏꯁꯤ ꯐꯤꯂꯤꯁꯇꯤꯟ 2 ꯍꯥꯏꯔꯤꯁꯤ ꯇꯦꯜ ꯑꯕꯤꯕꯇꯅꯤ, ꯌꯃꯟꯒꯤ ꯇꯔꯞꯇꯒꯤ꯫ ꯃꯥꯗ꯭ꯔꯩꯗꯤ ꯑꯜ ꯀꯥꯁꯤꯝ ꯕ꯭ꯔꯤꯒꯦꯗꯅꯁꯨ ꯂꯥꯟ ꯑꯃ ꯇꯧꯈꯤ꯫ ꯃꯁꯤꯅꯕꯨ ꯏꯖꯔꯥꯌꯦꯜꯒꯤ ꯂꯥꯟꯃꯤ ꯄꯨꯟꯅ ꯂꯩꯕ ꯀꯥꯟꯗ ꯃꯥꯗ꯭ꯔꯩ ꯃꯈꯣꯏꯒꯤ ꯒꯥꯔꯤ, ꯏꯖꯔꯥꯌꯦꯜꯒꯤ ꯂꯥꯟꯃꯤꯒꯤ ꯒꯥꯔꯤ ꯑꯗꯨꯒꯤ ꯃꯊꯛꯇ ꯅꯦꯖꯔꯤꯟ ꯑꯦꯛꯁꯤꯁ ꯍꯥꯏꯔꯤꯁꯤꯗ ꯁꯦꯟꯇ꯭ꯔꯦꯜ ꯒꯥꯖꯥ ꯁ꯭ꯇ꯭ꯔꯤꯞꯇꯅꯤ꯫ ꯁꯤꯗꯁꯨ ꯎꯃꯔ ꯑꯜ ꯀꯥꯁꯤꯝ ꯕ꯭ꯔꯤꯒꯦꯗꯁꯤꯅ ꯂꯥꯟ ꯇꯧꯈꯤ꯫ ꯑꯁꯨꯝ ꯇꯧꯗꯅ ꯍꯧꯖꯤꯛ ꯍꯨꯇꯤꯒꯤ ꯇꯔꯞꯇꯒꯤꯁꯨ ꯄꯨꯔꯥ ꯗꯤꯀ꯭ꯂꯦꯌꯔ ꯇꯧꯊꯣꯛꯈ꯭ꯔꯦ ꯋꯥꯔ ꯏꯖꯔꯥꯌꯦꯜꯒꯤ ꯑꯦꯒꯦꯟꯁꯇ꯫ ꯑꯁꯨꯝ ꯇꯧꯗꯅ ꯍꯨꯇꯤ ꯍꯧꯖꯤꯛ ꯑꯗꯨꯝ ꯀꯥꯞꯆꯤꯜꯂꯛꯄ ꯇꯣꯛꯇꯦ꯫ ꯃꯥꯗ꯭ꯔꯩꯗꯤ ꯍꯥꯏꯄꯔꯁꯣꯅꯤꯛ, ꯑꯗꯨꯗꯩꯗꯤ ꯗ꯭ꯔꯣꯟ ꯑꯁꯤꯅꯆꯤꯡꯕ ꯌꯥꯝ ꯁꯥꯊꯤ ꯁꯥꯊꯤꯅ ꯍꯨꯇꯤꯅ ꯍꯧꯖꯤꯛ ꯌꯥꯝ ꯀꯟꯅ ꯂꯥꯟꯁꯤ ꯇꯧꯔꯛꯏ꯫ ꯑꯗꯨꯗꯩꯗꯤ ꯍꯨꯇꯤꯗꯁꯨ, ꯌꯃꯟꯗꯁꯨ ꯏꯖꯔꯥꯌꯦꯜꯒꯤ ꯇꯔꯞꯇꯒꯤ, ꯑꯃꯦꯔꯤꯀꯥꯒꯤ ꯇꯔꯞꯇꯒꯤ, ꯃꯥꯗ꯭ꯔꯩꯗꯤ ꯑꯦꯌꯔ ꯁ꯭ꯇ꯭ꯔꯥꯏꯛ ꯃꯌꯥꯝ ꯑꯃ ꯇꯧꯏ꯫ ꯑꯁꯤꯗ ꯃꯤ ꯃꯥꯄꯜ ꯑꯃ ꯁꯤꯕꯒꯤ ꯄꯥꯎ ꯑꯃꯁꯨ ꯂꯥꯛꯏ꯫ ꯑꯗꯨꯗꯒꯤ ꯍꯧꯖꯤꯛ ꯏꯖꯔꯥꯌꯦꯜꯒꯤ ꯂꯥꯟꯃꯤꯅ ꯃꯤ ꯃꯔꯤ ꯑꯃꯁꯨ ꯐꯥꯕꯒꯤ ꯄꯥꯎ ꯑꯃ ꯂꯥꯛꯏ꯫ ꯃꯁꯤꯅꯕꯨ ꯑꯣꯀꯨꯄꯥꯏꯠ ꯋꯦꯁ ꯕꯦꯡ ꯖꯦꯅꯤꯟ ꯍꯥꯏꯔꯤꯕ ꯃꯐꯝꯁꯤꯗꯅꯤ꯫ ꯐꯤꯂꯤꯁꯇꯤꯅꯤꯌꯟ ꯃꯤ ꯃꯔꯤ ꯑꯃ ꯐꯥꯕꯒꯤ ꯄꯥꯎ ꯑꯃ ꯂꯥꯛꯏ ꯑꯜ ꯖꯖꯤꯔꯥꯒꯤ ꯇꯔꯞꯇꯒꯤ꯫ ꯑꯗꯨꯒ ꯂꯣꯏꯅꯅ ꯏꯖꯔꯥꯌꯦꯜꯒꯤ ꯗ꯭ꯔꯣꯟꯅ ꯍꯤꯠ ꯇꯧꯏ ꯀꯃꯜ ꯑꯗꯋꯥꯟ ꯍꯣꯁꯄꯤꯇꯥꯜ ꯅꯣꯔꯗꯔꯟ ꯒꯥꯖꯥ ꯍꯥꯏꯔꯤꯁꯤꯗ꯫ ꯑꯁꯤꯅꯆꯤꯡꯕ ꯃꯈꯣꯏꯅ ꯍꯤꯠ ꯇꯧꯗꯅ ꯍꯧꯖꯤꯛꯀꯤ ꯍꯣꯁꯄꯤꯇꯥꯜꯁꯤꯗ ꯌꯥꯝ ꯁꯥꯊꯤꯅ ꯃꯁꯤꯁꯨ ꯀꯩꯅꯣꯝ ꯇꯧꯕꯒꯤ ꯄꯥꯎ ꯑꯃ ꯐꯪꯉꯤ꯫ ꯑꯗꯨ ꯅꯍꯤꯒꯤꯗꯤ ꯄꯥꯎꯁꯤ ꯁꯤ ꯐꯥꯎ ꯈꯛꯇꯅꯤ꯫ ꯑꯗꯨ ꯃꯈꯣꯏꯔꯣꯝꯒꯤ ꯇꯔꯞꯇꯒꯤ, ꯏꯖꯔꯥꯌꯦꯜꯒꯤ ꯇꯔꯞꯇꯒꯤ ꯑꯁꯤ ꯑꯅꯥꯒꯤ ꯄꯥꯎꯁꯤ ꯍꯧꯖꯤꯛꯐꯥꯎ ꯊꯣꯛꯂꯛꯇꯔꯤ꯫ ꯑꯗꯨ ꯁꯣꯏꯗꯅꯃꯛꯀꯤ ꯊꯣꯛꯂꯛꯀꯅꯤ꯫ ꯑꯗꯨ ꯁꯤꯕꯕꯨꯗꯤ ꯒꯥꯖꯥ ꯃꯅꯨꯡꯗ ꯃꯈꯣꯏꯒꯤ ꯂꯥꯟꯃꯤꯁꯤ ꯌꯥꯝ ꯁꯥꯊꯤꯅ ꯁꯤꯔꯝꯅꯤ꯫ ꯌꯥꯝ ꯁꯥꯊꯤꯅ ꯁꯤꯕ ꯍꯥꯏꯗꯨ ꯅꯨꯃꯤꯠ ꯆꯨꯞꯄ ꯃꯤ ꯃꯔꯤ ꯃꯉꯥ, ꯃꯔꯤ ꯃꯉꯥ ꯁꯤꯔꯝꯅꯤ꯫ ꯁꯤ ꯍꯃꯥꯁ ꯑꯃꯁꯨꯡ ꯑꯜ ꯀꯥꯁꯤꯝ, ꯃꯥꯗ꯭ꯔꯩꯗꯤ ꯂꯩꯔꯤꯕ ꯕ꯭ꯔꯤꯒꯦꯗ ꯃꯈꯩꯁꯤꯅ ꯑꯦꯇꯦꯛ ꯇꯧꯕꯗ꯫ ꯑꯗꯨ ꯁꯤꯔꯤꯌꯥꯒꯤ ꯄꯥꯎꯁꯤ, ꯁꯤꯔꯤꯌꯥꯁꯤꯗ ꯍꯧꯖꯤꯛ ꯌꯥꯝ ꯁꯥꯊꯤ ꯁꯥꯊꯤꯕ ꯄꯣꯂꯤꯇꯤꯛꯁꯅꯤ ꯇꯧꯅꯔꯤꯁꯦ꯫ ꯇꯨꯔꯀꯤ, ꯃꯥꯗ꯭ꯔꯩꯗꯤ ꯁꯤꯔꯤꯌꯥ, ꯑꯃꯦꯔꯤꯀꯥ, ꯏꯖꯔꯥꯌꯦꯜ, ꯁꯤꯗ ꯂꯣꯏꯅ ꯄꯨꯜꯈ꯭ꯔꯦ꯫ ꯑꯁꯤꯒꯤ ꯄꯥꯎꯁꯤꯅꯕꯨ ꯍꯣꯔꯦꯟ ꯂꯥꯏꯚ ꯊꯣꯛꯂꯛꯄꯗ ꯑꯩ ꯃꯌꯥꯝꯒ ꯐꯖꯅ ꯑꯁꯤ ꯁꯤꯌꯔ ꯇꯧꯔꯒꯦ꯫ ꯑꯗꯨ ꯅꯍꯤꯒꯤꯗꯤ ꯁꯤ ꯐꯥꯎ ꯈꯛꯇꯅꯤ꯫ ꯒꯥꯖꯥ ꯃꯅꯨꯡꯒꯤ, ꯐꯤꯂꯤꯁꯇꯤꯟ ꯃꯅꯨꯡꯒꯤ ꯁꯤ ꯐꯥꯎ ꯈꯛꯇꯅꯤ ꯅꯍꯤꯒꯤ ꯄꯥꯎꯗꯤ꯫ ꯑꯗꯨ ꯍꯧꯖꯤꯛ ꯌꯃꯟ ꯌꯥꯝ ꯁꯥꯊꯤ ꯁꯥꯊꯤꯅ ꯌꯃꯟꯁꯨ ꯑꯦꯇꯦꯛ ꯇꯧꯔꯛꯏ꯫ ꯑꯗꯨ ꯃꯈꯥ ꯇꯥꯕ ꯄꯥꯎꯗꯣ ꯑꯩ ꯑꯃꯨꯛ ꯄꯤꯖꯔꯒꯦ ꯇꯨꯡꯗ꯫ ꯅꯍꯤꯒꯤꯗꯤ ꯍꯧꯖꯤꯛ ꯁꯤꯗ ꯂꯣꯏꯖꯔꯦ꯫ ꯁꯂꯥꯝ ꯑꯂꯩꯀꯨꯝ꯫